SANASAM Heloy Hanubi Nahakna Ai Thawai Laurasu Kudo Adugi Pamdi Kak Haidolai Nahakna Kudo Adu Pairvadi Paral Leibakki Pumnamak Magun Mankidana Leibak Se Amam Leibak Wehogani Nahakna Nasamak Nioi Oige Taibang Nioi Basingbo Nangi Kuwang Tamge Naribado Kamai Pak Pangamloy Kamjo Masigi matungda charal chabi paralgi kodungda halaklami Ngawdana magi yet thangbo pambom oiribi malikini mapan taibangdagi halai Malikini Nahak na mapan taibang chatrubagi paudu tamuta si engonda Malikini na mapangi taibang panda chatuna kwake masak lauduna mazaibe matam phasana da chiklamba amadi maduna taibang miyoibo oibi masak matau changkholabi amabu paral gilanmi gi saktam ohelambagi wari pumbatam lami maduda chara chabi penjarami Mapan gi taibang heg yobada numit ki mangal phangbade aikhoi gi tawba ngamba mating mayai pumba ngamna mangmangki numidangi matam natana upay mata lete waruganu malikini pensu baningthau yamna thuna aigi hamda changjara agani natrabadi machanupi adusu paralda purakpa thabani aina silliba thaurang sisu machanupi adugidamaktani Nupa macha polam singa sigi chap chaba sizinapam tawbang ambamatik adu khangdrabanina ipa na nangonda kari haigini nahak na masi kana khangan wandana seksin na thambatai ko Ipa ibungo nacha asigumba polam singa siga yum asida itomta lehawba ngamjararoi ipagi tung injarage ki ganu ipa gi tompo Namit karanigi matungda ipa nahak pulaw ba soidana laakni Asumna mai ba ahal chingbungan ba sana konunggi damak tompoki yam thadokirami Namidang wai oirakpada nongsu imamam na laklami Khunggangi miyoy singam na manganta thonglon sinaduna imungda lainakre namit asidi tompoki punsida khwaidagi akiba pokpa namit ama haibado oirare Ahingi matamda akhak arawga loinana nong leptana chutharami tompok min ushanba yadana wana lelami adubu mamai thangdadi tapna tapna witharami Tompok ipagi tompok ipabu kaurabra nahakpo kiganu kanabu karibu kigadawribano Ipa ibungo nahak mo mafam kaida laibage nachabu idong hundok piramliba karigino Aikhoi nahaki nanakta laine isabu kaide soikigadage senari ipana lubaktuda yauriba pulamsing ado ipana nangidamakta thamlambani thang ado isam chamba thang natte matam kudingda nahaki yathang induna nahakna ngak silakko Asumna tompoki apokpana khui lairik amadi thang adugi maramda sugaina takpirami amaramda lairik adudi
ꯇꯣꯝꯄꯣꯛꯅ ꯍꯦꯛ ꯍꯥꯡꯗꯣꯛꯄꯒ ꯃꯗꯨꯗ ꯌꯥꯎꯔꯤꯕ ꯒ꯭ꯌꯥꯟ ꯂꯧꯁꯤꯡ ꯄꯨꯝꯅꯃꯛ ꯃꯁꯥ ꯃꯇꯣꯝꯇꯃꯛ ꯇꯣꯝꯄꯣꯛꯀꯤ ꯀꯣꯛꯇ ꯆꯪꯈꯤꯒꯅꯤ ꯍꯥꯏꯅ ꯇꯥꯛꯄꯤꯔꯝꯃꯤ꯫ ꯑꯗꯨꯗꯒꯤꯗꯤ ꯏꯄꯥꯒꯤ ꯇꯣꯝꯄꯣꯛ, ꯇꯥꯏꯕꯪ ꯃꯤꯑꯣꯏꯕꯅ ꯌꯥꯀꯥꯏꯔꯛꯇ꯭ꯔꯤꯉꯩ ꯏꯄꯥ ꯅꯪꯒꯤ ꯃꯤꯠꯃꯥꯡꯗꯒꯤ ꯆꯠꯈ꯭ꯔꯒꯦ꯫ ꯇꯣꯝꯄꯣꯛ ꯀꯞꯅ ꯀꯞꯅ ꯃꯤꯀꯞ ꯊꯣꯔꯛꯏ꯫ ꯅꯣꯡ ꯍꯦꯛ ꯉꯥꯟꯕꯒ ꯇꯣꯝꯄꯣꯛ ꯃꯥꯒꯤ ꯑꯄꯣꯛꯄꯅ ꯃꯪꯂꯥꯟꯆꯥꯗ ꯇꯥꯛꯄꯤꯔꯝꯕꯒꯤ ꯃꯇꯨꯡ ꯏꯟꯅ ꯉꯟꯇꯥ ꯏꯔꯨ ꯃꯥꯏꯊꯖꯔꯒ ꯌꯨꯝꯒꯤ ꯃꯥꯡꯒꯣꯜ ꯅꯨꯃꯤꯠꯀꯤ ꯃꯉꯥꯜꯗ ꯄꯣꯠꯂꯝꯁꯤꯡ ꯑꯗꯨ ꯊꯝꯖꯔꯒ ꯑꯄꯣꯛꯄꯅ ꯇꯥꯛꯄꯤꯔꯝꯕ ꯋꯥꯍꯩ 3 ꯑꯗꯨ ꯅꯤꯡꯁꯤꯡꯖꯗꯨꯅ ꯁꯣꯟꯖꯔꯝꯃꯤ꯫ ꯈꯨꯏ ꯂꯥꯏꯔꯤꯛ ꯑꯗꯨꯁꯨ ꯍꯥꯡꯗꯣꯛꯇꯨꯅ ꯃꯃꯤꯠ ꯎꯏꯁꯤꯜꯂꯝꯃꯤ꯫ ꯍꯧꯖꯤꯛꯇꯤ ꯇꯣꯝꯄꯣꯛ ꯊꯥꯡ ꯑꯗꯨ ꯁꯤꯖꯤꯟꯅꯕꯒꯤ ꯃꯑꯣꯡ ꯑꯃꯗꯤ ꯂꯥꯏꯔꯤꯛ ꯑꯗꯨꯒꯤ ꯒ꯭ꯌꯥꯟ ꯂꯧꯁꯤꯡ ꯄꯨꯝꯅꯃꯛ ꯐꯪꯂꯦ꯫ ꯌꯥꯝꯕꯨꯡꯅ ꯑꯁꯨꯝꯅ ꯚꯥꯞ ꯇꯥꯔꯛꯇꯨꯅ ꯅꯣꯡꯃꯗꯤ ꯅꯅꯥꯎꯒꯤ ꯅꯥꯛꯇ ꯁꯨꯡꯁꯣꯏ ꯁꯣꯏꯗꯅ ꯍꯜꯂꯛꯀꯅꯤ ꯍꯥꯏꯕꯁꯦ ꯅꯅꯥꯎꯅ ꯉꯥꯏꯖꯔꯝꯕꯅꯤ꯫ ꯂꯦꯡꯁꯤꯟꯕ꯭ꯔ ꯎꯌꯥꯝꯕꯨꯡ, ꯍꯧꯖꯤꯛꯇꯤ ꯏꯆꯤꯜ ꯏꯅꯥꯎ ꯑꯣꯃꯣꯔ ꯑꯣꯏꯗꯨꯅ ꯇꯥꯏꯕꯪ ꯑꯁꯤꯒꯤ ꯃꯄꯨ ꯍꯥꯏꯕꯗꯣ ꯑꯣꯏꯅꯅꯕ ꯍꯣꯠꯅꯃꯤꯟꯅꯔꯁꯤ꯫ ꯆꯔꯥ ꯆꯥꯕꯤꯒꯤ ꯊꯧꯖꯥꯜ ꯐꯪꯂꯕꯗꯤ ꯄꯨꯟꯁꯤ ꯑꯁꯦ ꯂꯣꯝꯕ ꯅꯥꯏꯗꯕ ꯑꯣꯃꯣꯔ ꯍꯥꯏꯕꯗꯣ ꯐꯪꯂꯒꯗꯕꯅꯤ꯫ ꯄꯔꯜ ꯂꯩꯕꯥꯛꯇꯒꯤ ꯃꯤꯑꯣꯏꯕꯒꯤ ꯈꯣꯡꯒꯨꯜ ꯃꯨꯊꯠꯂꯕꯗꯁꯨ ꯄꯦꯜꯂꯛꯇ꯭ꯔꯗꯨꯅ ꯃꯤꯑꯣꯏꯕꯒꯤ ꯃꯄꯥꯟ ꯇꯥꯏꯕꯪ ꯑꯁꯤꯕꯨ ꯃꯨꯊꯠꯄ ꯄꯥꯝꯂꯕ ꯀꯣꯃꯀꯔꯥꯜ ꯏꯌꯥꯝꯕꯒꯤ ꯕꯨꯡꯉꯣ, ꯅꯍꯥꯛ ꯉꯁꯤꯁꯨ ꯚꯥꯞ ꯇꯥꯕ ꯂꯩꯇ꯭ꯔꯤ꯫ ꯍꯤꯡꯆꯥꯕꯁꯤꯡꯁꯤꯅ ꯈꯨꯟꯗꯥꯕ ꯇꯥꯏꯕꯪ ꯑꯃ ꯑꯣꯟꯊꯣꯛꯂꯒ ꯅꯍꯥꯛꯅ ꯐꯪꯒꯗꯕ ꯑꯁꯤꯕꯨ ꯀꯔꯤꯅꯣꯅꯦ? ꯑꯣꯃꯣꯔ, ꯃꯄꯥꯜ ꯅꯥꯏꯗꯕ ꯄꯥꯡꯒꯜ, ꯁꯛꯇꯤ, ꯂꯝ ꯅꯨꯡꯉꯥꯏꯕ꯫ ꯃꯥꯂꯦꯝ ꯇꯥꯏꯕꯪ ꯑꯁꯤꯗ ꯍꯤꯡꯂꯤꯕ ꯖꯤꯕꯆꯥ ꯀꯌꯥ, ꯅꯤꯡꯊꯧꯔꯦꯜ ꯀꯌꯥ ꯑꯁꯤꯕꯨ ꯆꯔꯥ ꯆꯥꯕꯤꯅ ꯑꯃꯨꯛꯇꯗ ꯃꯥꯏꯊꯤꯕ ꯄꯤꯗꯨꯅ ꯃꯥꯒꯤ ꯈꯨꯕꯥꯝ ꯅꯨꯡꯗ ꯊꯝꯕ ꯍꯥꯏꯕꯁꯤꯗꯤ ꯑꯣꯏꯊꯣꯛꯂꯣꯏꯗꯕ ꯑꯃꯅꯤ, ꯑꯉꯥꯎꯕꯒꯤ ꯆꯣꯏꯔꯣꯜꯅꯤ꯫ ꯑꯁꯨꯝꯅ ꯃꯆꯤꯟ ꯃꯅꯥꯎ ꯁꯥꯡꯅ ꯅꯤꯡꯉꯥꯏ ꯁꯪꯗꯥꯟꯅꯔꯕꯒꯤ ꯇꯨꯡꯗ ꯐꯔꯦ ꯌꯥꯝꯕꯨꯡ, ꯆꯔꯥ ꯆꯥꯕꯤ ꯑꯃꯗꯤ ꯇꯥꯏꯕꯪ ꯃꯤꯑꯣꯏꯕꯒꯤ ꯃꯔꯛꯇ ꯊꯣꯔꯛꯀꯗꯣꯔꯤꯕ ꯂꯥꯟꯐꯝ ꯑꯁꯤꯗ ꯏꯆꯤꯜ ꯏꯅꯥꯎ ꯅꯥꯛ ꯌꯦꯠ ꯂꯦꯞꯅꯗꯨꯅ ꯃꯥꯌꯣꯛꯅꯕ ꯇꯥꯔꯦ꯫ ꯍꯧꯖꯤꯛꯇꯤ ꯌꯥꯝ ꯊꯨꯅꯃꯛ ꯃꯐꯝ ꯑꯁꯤ ꯊꯥꯗꯣꯛꯄꯤꯈ꯭ꯔꯣ꯫ ꯌꯥꯝꯕꯨꯡꯅ ꯊꯧꯔꯥꯡꯒꯗꯕ ꯄꯨꯝꯕ ꯊꯧꯔꯥꯡꯖꯔꯨꯔꯣ꯫ ꯅꯅꯥꯎ ꯃꯀ꯭ꯔꯥꯜꯅ ꯃꯩ ꯍꯧꯅ ꯁꯥꯎꯔꯛꯄꯗꯣ ꯉꯥꯏꯕꯤꯔꯒꯅꯨ꯫ ꯇꯣꯝꯄꯣꯛꯅ ꯃꯄꯥ ꯁꯛꯂꯕ ꯃꯥꯏꯕ ꯑꯍꯜ ꯆꯤꯡꯕꯨ ꯉꯥꯟꯕꯅ ꯃꯥꯕꯨ ꯁꯅꯥ ꯀꯣꯅꯨꯡꯗ ꯄꯨꯕꯤꯅꯕ ꯂꯧꯕ ꯂꯥꯛꯄ ꯑꯗꯨ ꯋꯥꯅ ꯉꯥꯏꯖꯔꯝꯃꯤ꯫ ꯑꯗꯨꯕꯨ ꯑꯍꯜ ꯑꯗꯨ ꯑꯃꯨꯛ ꯍꯟꯅ ꯍꯩꯔꯦꯝ ꯈꯨꯡꯒꯪꯗ ꯂꯥꯛꯈꯤꯗꯕ ꯃꯇꯝ ꯁꯥꯡꯂꯛꯂꯦ꯫ ꯍꯧꯖꯤꯛꯇꯤ ꯇꯣꯝꯄꯣꯛꯀꯤ ꯅꯨꯡ ꯑꯃꯗꯤ ꯄꯥꯟ ꯑꯅꯤꯃꯛꯇ ꯑꯑꯣꯟꯕ ꯀꯌꯥ ꯑꯃ ꯂꯥꯛꯂꯦ꯫ ꯃꯇꯝ ꯑꯃꯗ ꯃꯥꯒꯤ ꯀꯅꯥ ꯂꯩꯇ꯭ꯔꯦ, ꯃꯇꯣꯝꯇ ꯁꯤꯖꯔꯨꯔꯒꯦ ꯍꯥꯏꯅ ꯈꯜꯂꯨꯔꯕꯁꯨ ꯉꯁꯤꯗꯤ ꯃꯥ ꯍꯤꯡꯅꯤꯡꯕ ꯄꯥꯝꯂꯛꯂꯦ꯫ ꯂꯩꯕꯥꯛ ꯁꯃꯥꯖꯇ ꯗꯥꯏꯇ ꯂꯩꯕ ꯃꯤꯁꯛ ꯑꯃ ꯑꯣꯏꯅ ꯍꯤꯡꯅꯤꯡꯂꯛꯂꯦ꯫ ꯃꯤꯑꯣꯏꯕ ꯖꯥꯇꯤꯒꯤ ꯀꯥꯟꯅꯒꯗꯕ ꯊꯕꯛ ꯊꯧꯔꯝ ꯇꯧꯗꯨꯅ ꯃꯥꯒꯤ ꯄꯨꯟꯁꯤꯒꯤ ꯋꯥꯍꯟꯊꯣꯛ ꯈꯔ ꯄꯤꯔꯝꯕ ꯄꯥꯝꯂꯛꯂꯦ꯫ ꯃꯃꯩꯊꯪꯗꯗꯤ ꯑꯍꯜ ꯑꯗꯨꯕꯨ ꯉꯥꯏꯕ ꯉꯝꯂꯛꯇꯕꯗꯒꯤ ꯇꯣꯝꯄꯣꯛ ꯁꯅꯥ ꯀꯣꯅꯨꯡꯒꯤꯗꯃꯛ ꯃꯌꯨꯝ ꯊꯥꯗꯣꯔꯛꯂꯦ꯫ ꯍꯩꯔꯦꯝ ꯈꯨꯡꯒꯪꯗꯒꯤ ꯁꯅꯥ ꯀꯣꯅꯨꯡ ꯌꯧꯕꯒꯤ ꯂꯝꯕꯤ ꯑꯁꯤ ꯌꯥꯝꯅ ꯁꯥꯡꯂꯝꯃꯤ꯫ ꯈꯨꯡꯒꯪ ꯀꯌꯥ ꯑꯃ ꯐꯥꯎꯗꯨꯅ ꯆꯠꯄ ꯂꯝꯕꯤ ꯑꯃ ꯑꯣꯏꯔꯝꯃꯤ꯫
ꯑꯃꯔꯣꯝꯗ ꯁꯅꯥ ꯀꯣꯅꯨꯡꯗꯗꯤ ꯇꯦꯟꯁꯨꯕ ꯅꯤꯡꯊꯧꯃꯩ ꯍꯧꯅ ꯁꯥꯎꯔꯛꯂꯦ꯫ ꯃꯆꯥꯒꯤ ꯑꯅꯥꯕ ꯀꯣꯛꯅꯕ ꯍꯤꯗꯥꯛ ꯊꯤꯔꯨꯅꯤ ꯆꯠꯈꯤꯕ ꯃꯥꯏꯕ ꯑꯍꯜ ꯆꯤꯡꯕꯨꯡ ꯉꯥꯟꯕ ꯑꯃꯨꯛ ꯍꯜꯂꯛꯇ꯭ꯔꯦ꯫ ꯃꯥꯕꯨ ꯊꯤꯟꯊꯕ ꯇꯧꯗꯅ ꯐꯪꯅꯅꯕ ꯊꯤꯗꯨꯅ ꯁꯅꯥ ꯀꯣꯅꯨꯡꯗ ꯄꯨꯔꯛꯀꯗꯕꯅꯤ ꯍꯥꯏꯗꯨꯅ ꯂꯥꯟꯃꯤꯁꯤꯡꯗ ꯑꯀꯟꯕ ꯌꯥꯊꯪ ꯄꯤꯔꯝꯃꯤ꯫ ꯅꯤꯡꯊꯧꯒꯤ ꯌꯥꯊꯪ ꯃꯇꯨꯡ ꯏꯟꯅ ꯁꯒꯣꯜ ꯂꯥꯟꯃꯤꯁꯤꯡꯅ ꯃꯥꯏꯀꯩ ꯈꯨꯗꯤꯡ ꯆꯥꯏꯊꯣꯛꯈꯤꯔꯝꯃꯤ꯫ ꯑꯃꯔꯣꯝꯗ ꯇꯣꯝꯄꯣꯛ ꯂꯥꯛꯄꯒꯤ ꯋꯥꯕꯅ ꯑꯆꯧꯕ ꯎꯄꯥꯜ ꯑꯃꯒꯤ ꯃꯔꯨꯝꯗ ꯉꯥꯏꯍꯥꯛ ꯄꯣꯊꯥꯔꯝꯃꯤ꯫ ꯑꯁꯨꯝ ꯄꯣꯊꯥꯔꯝꯕꯗꯒꯤ ꯐꯝꯅ ꯐꯝꯅ ꯃꯃꯤꯠ ꯎꯏꯁꯟꯈꯤꯗꯨꯅ ꯇꯨꯝꯊꯔꯝꯃꯤ꯫ ꯈꯪꯍꯧꯗꯅ ꯇꯣꯝꯄꯣꯛꯀꯤ ꯃꯪꯂꯥꯟꯗ ꯃꯥꯒꯤ ꯑꯄꯣꯛꯄ ꯂꯥꯛꯂꯝꯃꯤ꯫ ꯑꯗꯨꯒ ꯇꯣꯝꯄꯣꯛꯄꯨ ꯃꯀꯔꯥꯜꯒꯤ ꯁꯨꯔꯨꯡꯗ ꯄꯨꯔꯝꯃꯤ꯫ ꯁꯨꯔꯨꯡ ꯑꯗꯨꯕꯨ ꯉꯥꯛꯂꯝꯕ ꯍꯤꯡꯆꯥꯕ ꯄꯨꯝꯕꯁꯨ ꯀꯔꯤꯒꯨꯝꯕ ꯖꯥꯗꯨ ꯑꯃꯅ ꯁꯨꯝꯂꯕꯒꯨꯝ ꯁꯨ ꯇꯨꯝꯗꯨꯅ ꯂꯩꯅꯔꯝꯃꯤ꯫ ꯁꯨꯔꯨꯡ ꯑꯗꯨꯒꯤ ꯃꯅꯨꯡ ꯍꯟꯖꯤꯟꯕ ꯃꯐꯝ ꯑꯃꯗ ꯂꯩꯕ ꯅꯨꯡꯖꯥꯎ ꯑꯃꯗ ꯈꯨꯔꯨꯝꯖꯗꯨꯅ ꯃꯖꯥ ꯏꯕꯦꯝꯃ ꯇꯝꯐꯥꯁꯅꯥꯒꯤ ꯂꯥꯌꯦꯡꯅꯕ ꯍꯤꯗꯥꯛ ꯅꯤꯖꯅꯕ ꯃꯄꯥ ꯏꯕꯨꯡꯉꯣꯅ ꯇꯥꯛꯄꯤꯔꯝꯃꯤ꯫ ꯅꯨꯄꯥ ꯃꯆꯥ, ꯅꯍꯥꯛꯀꯤ ꯊꯋꯥꯏ ꯃꯤꯔꯦꯜꯕꯨ ꯑꯩꯅ ꯃꯐꯝ ꯑꯁꯤꯗ ꯀꯧꯕꯅꯤ꯫ ꯅꯍꯥꯛꯅ ꯀꯔꯤꯒꯨꯝꯕ ꯃꯇꯝꯗꯁꯨ ꯑꯩꯒꯤ ꯃꯔꯝꯗ ꯀꯅꯥꯒꯨꯝꯕꯗ ꯍꯥꯏꯗꯣꯛꯄ ꯌꯥꯗꯦ꯫ ꯑꯩ ꯑꯁꯦ ꯇꯥꯏꯕꯪ ꯑꯁꯤꯗ ꯈ꯭ꯋꯥꯏꯗꯒꯤ ꯃꯇꯝ ꯁꯥꯡꯅ ꯍꯤꯡꯂꯛꯂꯕ ꯖꯤꯕ ꯑꯃꯅꯤ꯫ ꯑꯩꯅ ꯈꯪꯗꯕ ꯎꯗꯕ ꯑꯃꯠꯇ ꯂꯩꯇ꯭ꯔꯕꯅꯤ꯫ ꯑꯩꯅ ꯄꯤꯔꯤꯕ ꯂꯩ ꯑꯁꯦ ꯂꯧꯁꯤꯜꯂꯨ꯫ ꯂꯩ ꯑꯁꯤꯅ ꯂꯩꯃꯟ ꯆꯟꯗ꯭ꯔꯤꯉꯩ ꯃꯖꯥ ꯏꯕꯦꯝꯃꯕꯨ ꯎꯅꯔꯨ꯫ ꯆꯠꯂꯨ, ꯄꯟꯊꯔꯒꯅꯨ꯫ ꯄꯔꯥꯜꯒꯤ ꯍꯤꯡꯆꯥꯕꯁꯤꯡ ꯑꯁꯦ ꯃꯤꯀꯞ ꯊꯣꯔꯛꯂꯒꯅꯤ꯫ ꯃꯈꯣꯏꯅ ꯑꯩꯕꯨ ꯐꯪꯅꯕ ꯊꯤꯔꯛꯂꯒꯅꯤ꯫ ꯇꯣꯝꯄꯣꯛꯅ ꯃꯤꯀꯞ ꯊꯣꯛꯂꯛꯄꯗ ꯂꯩ ꯑꯗꯨ ꯇꯥꯏꯕꯪꯗꯁꯨ ꯃꯥꯒꯤ ꯃꯈꯨꯠꯇ ꯄꯥꯏꯔꯝꯃꯤ꯫ ꯑꯗꯨꯗꯒꯤꯗꯤ ꯇꯣꯝꯄꯣꯛ ꯊꯤꯟꯊꯕ ꯇꯧꯗꯅ ꯁꯅꯥ ꯀꯣꯅꯨꯡꯒꯤ ꯃꯥꯏꯀꯩꯗ ꯁꯒꯣꯜ ꯌꯥꯡꯅ ꯊꯧꯔꯛꯂꯝꯃꯤ꯫ ꯅꯤꯡꯊꯧꯒꯤ ꯁꯒꯣꯜ ꯂꯥꯟꯃꯤ ꯈꯔꯁꯨ ꯊꯦꯡꯅꯗꯨꯅ ꯃꯈꯣꯏꯒ ꯄꯨꯟꯅ ꯁꯅꯥ ꯀꯣꯅꯨꯡ ꯇꯝꯅ ꯇꯣꯝꯄꯣꯛ ꯂꯥꯛꯂꯝꯃꯤ꯫ ꯇꯣꯝꯄꯣꯛꯅ ꯃꯥꯏꯕ ꯑꯍꯜ ꯑꯗꯨꯒꯤ ꯃꯔꯝꯗ ꯊꯣꯏꯅ ꯍꯦꯟꯅ ꯈꯪꯖꯕ ꯂꯩꯇꯦ, ꯆꯨꯝꯅꯇ ꯃꯥꯒꯤ ꯑꯄꯣꯛꯄꯒ ꯇꯤꯟꯅꯔꯝꯕ ꯃꯔꯨꯞꯅꯤ ꯍꯥꯏꯅ ꯑꯍꯜ ꯑꯗꯨꯅ ꯇꯥꯛꯄꯤ ꯍꯥꯏꯕ ꯋꯥ ꯅꯤꯡꯊꯧꯗ ꯇꯝꯂꯝꯃꯤ꯫ ꯑꯁꯨꯝꯅ ꯇꯣꯝꯄꯣꯛꯅ ꯅꯤꯡꯊꯧ ꯇꯦꯟꯁꯨꯕꯗ ꯃꯖꯥ ꯏꯕꯦꯝꯃ ꯇꯝꯐꯥꯁꯅꯥꯕꯨ ꯍꯤꯗꯥꯛ ꯑꯃꯇꯪ ꯃꯅꯝ ꯅꯝꯍꯟꯗꯨꯅ ꯂꯥꯌꯦꯡꯖꯒꯦ, ꯃꯄꯨꯒꯤ ꯊꯧꯖꯥꯜ ꯂꯩꯔꯕꯗꯤ ꯁꯣꯏꯗꯅꯃꯛ ꯑꯅꯥꯕ ꯀꯣꯛꯀꯅꯤ ꯍꯥꯏꯖꯔꯝꯃꯤ꯫ ꯃꯗꯨꯗ ꯅꯤꯡꯊꯧꯒꯤ ꯊꯥꯖꯕ ꯂꯩꯔꯝꯗꯦ ꯑꯃꯗꯤ ꯅꯨꯃꯤꯠ ꯍꯦꯛ ꯇꯥꯈꯤꯕꯗꯒꯤ ꯀꯅꯥ ꯑꯃꯠꯇꯅꯁꯨ ꯃꯖꯥ ꯏꯕꯦꯝꯃꯒꯤ ꯅꯥꯛꯇ ꯆꯪꯕ ꯉꯝꯗꯦ꯫ ꯆꯪꯂꯨꯕ ꯃꯤꯑꯣꯏ ꯑꯗꯨꯒꯤꯁꯨ ꯑꯐꯕ ꯑꯣꯏꯈꯤꯗꯦ꯫ ꯅꯍꯥꯛꯄꯨ ꯊꯋꯥꯏ ꯄꯥꯝꯃꯨꯗ꯭ꯔꯕ꯭ꯔꯥ ꯍꯥꯏꯅ ꯇꯣꯝꯄꯣꯛꯇ ꯍꯪꯂꯝꯃꯤ꯫